ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯆꯦꯌꯔ ꯂꯧꯗꯨꯅ ꯁ꯭ꯇꯦꯠꯁꯤꯗ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯌꯦꯡꯁꯤꯟꯈ꯭ꯔꯦ꯫ ꯈꯨꯔꯨꯝꯖꯔꯤ꯫ ISTV news ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯄꯨꯡ ꯑꯣꯏꯕ ꯄꯥꯎ ꯄꯤꯖꯔꯤ꯫ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯆꯦꯌꯔ ꯂꯧꯗꯨꯅ ꯁ꯭ꯇꯦꯠꯁꯤꯗ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯌꯦꯡꯁꯤꯟꯈ꯭ꯔꯦ꯫ ꯔꯥꯖ ꯚꯕꯟꯒꯤ ꯀꯟꯐꯔꯦꯟꯁ ꯍꯣꯜꯗ ꯄꯥꯡꯊꯣꯛꯄ ꯃꯤꯐꯝ ꯑꯁꯤꯗ ꯃꯔꯤ ꯂꯩꯅꯕ ꯗꯤꯄꯥꯔꯠꯃꯦꯟꯠꯁꯤꯡꯒꯤ ꯑꯦꯗꯃꯤꯅꯤꯁꯇ꯭ꯔꯦꯇꯤꯚ ꯑꯃꯗꯤ ꯁꯦꯀ꯭ꯔꯦꯇꯔꯤꯁꯤꯡꯁꯨ ꯁꯔꯨꯛ ꯌꯥꯈꯤ꯫ ꯒꯚꯔꯟꯃꯦꯟꯠꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ, ꯃꯔꯨꯑꯣꯏꯕ ꯃꯤꯌꯥꯝꯒꯤ ꯌꯥꯏꯐ ꯊꯧꯔꯥꯡ ꯑꯃꯁꯨꯡ ꯇꯉꯥꯏ ꯐꯗꯅ ꯄꯥꯏꯈꯠꯄ ꯆꯥꯎꯈꯠ ꯊꯧꯔꯥꯡꯁꯤꯡꯗ ꯑꯍꯦꯟꯕ ꯃꯤꯠꯌꯦꯡ ꯊꯝꯗꯨꯅ ꯌꯦꯡꯁꯤꯟꯈꯤ꯫ ꯑꯦꯗꯃꯤꯅꯤꯁꯇ꯭ꯔꯦꯇꯤꯚ ꯍꯦꯗꯁꯤꯡꯅ PMGSY, TB ꯃꯨꯛꯇ ꯚꯥꯔꯠ ꯑꯚꯤꯌꯥꯟ, ꯌꯨꯕ ꯀꯅꯦꯛꯠ, ꯚꯤꯛꯁꯤꯠ ꯚꯥꯔꯠ, ꯁ꯭ꯄꯣꯔꯠꯁ ꯆꯥꯎꯈꯠꯍꯟꯅꯕꯒꯤ ꯃꯇꯥꯡꯗ ꯃꯔꯤꯛ ꯆꯨꯝꯕ ꯄꯥꯎꯗꯝ ꯊꯝꯈꯤ꯫ Ministry of Development of North Eastꯀꯤ ꯃꯈꯥꯗ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡꯁꯨ ꯌꯦꯡꯁꯤꯟꯈꯤ꯫ ꯒꯕꯔꯅꯔꯅ ꯊꯕꯛꯁꯤꯡ ꯃꯇꯝ ꯆꯥꯅ ꯄꯥꯏꯈꯠꯄ, ꯗꯤꯄꯥꯔꯠꯃꯦꯟꯠꯁꯤꯡꯒꯤ ꯃꯔꯛꯇ ꯂꯩꯅꯕ ꯃꯔꯤ ꯍꯦꯟꯅ ꯐꯒꯠꯍꯟꯕ, ꯃꯤꯌꯥꯝꯗ ꯑꯐꯕ ꯁꯔꯚꯤꯁꯁꯤꯡ ꯄꯤꯅꯅꯕ ꯍꯣꯠꯅꯍꯟꯅꯤꯡꯕꯒꯤ ꯑꯄꯥꯝꯕꯁꯤꯡ ꯊꯝꯈꯤ꯫ ꯃꯤꯅꯤꯁꯇ꯭ꯔꯤ ꯑꯣꯐ ꯍꯣꯝ ꯑꯐꯦꯌꯔꯁꯀ ꯋꯥꯔꯤ ꯁꯥꯟꯅꯕ ꯆꯠꯈꯤꯕ ꯃꯨꯀꯣ, ꯀꯣꯀꯣꯃꯤ ꯑꯃꯁꯨꯡ ꯐꯣꯛꯁꯀꯤ ꯂꯨꯆꯤꯡꯕꯁꯤꯡ ꯗꯦꯜꯂꯤꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯉꯔꯥꯡ ꯇꯔꯥꯝꯅ ꯑꯣꯛꯈ꯭ꯔꯦ꯫ ꯃꯅꯤꯄꯨꯔꯒꯤ ꯍꯧꯖꯤꯛ ꯑꯣꯏꯔꯤꯕ ꯏꯁꯨꯁꯤꯡꯒꯤ ꯃꯇꯥꯡꯗꯁꯨ ꯈꯟꯅ ꯅꯩꯅꯈꯤ ꯍꯥꯏꯔꯤ꯫ Social Impact and Cleanliness Organisation, SICO, plastic ꯈꯥꯡꯉꯕꯣꯛꯅ ꯂꯝꯕꯤ ꯂꯝꯍꯥꯡꯗ ꯆꯥꯏꯗꯨꯅ ꯂꯩꯕ ꯁꯤꯖꯤꯟꯅꯕ ꯂꯣꯏꯔꯕ ꯄ꯭ꯂꯥꯁꯇꯤꯛ ꯑꯃꯁꯨꯡ ꯑꯇꯩ ꯄꯣꯠꯂꯝꯁꯤꯡ ꯈꯨꯟꯕꯒꯤ ꯊꯕꯛ ꯆꯠꯊꯔꯛꯄ ꯅꯨꯃꯤꯠ 200ꯅꯤ ꯃꯄꯨꯡ ꯐꯥꯔꯛꯄꯒꯤ ꯊꯧꯔꯝ ꯑꯃ ꯈꯥꯡꯉꯕꯣꯛ ꯃꯌꯥꯏ ꯂꯩꯀꯥꯏ ꯂꯥꯏꯂꯝ ꯊꯣꯛꯐꯝ ꯃꯤꯊꯨꯡꯁꯪꯗ ꯄꯥꯡꯊꯣꯛꯈ꯭ꯔꯦ꯫ ꯊꯧꯔꯝ ꯑꯗꯨꯗ ꯈꯥꯡꯉꯕꯣꯛ ACꯒꯤ MLA Okram ꯁꯨꯔꯖꯀꯨꯃꯥꯔ, ꯊꯧꯕꯥꯜ ꯗꯤꯁꯇ꯭ꯔꯤꯛꯀꯤ ꯗꯦꯄ꯭ꯌꯨꯇꯤ ꯀꯃꯤꯁꯅꯔ ꯍꯅꯥ ꯀꯥꯃꯩ, ꯈꯥꯡꯉꯕꯣꯛ ꯄꯥꯔꯠ 2ꯒꯤ GPꯒꯤ ꯆꯦꯌꯔꯄꯔꯁꯟ M ꯒꯣꯄꯤꯃꯣꯍꯟ ꯑꯃꯁꯨꯡ ꯈꯥꯡꯉꯕꯣꯛ ꯄꯥꯔꯠ 3ꯒꯤ ꯆꯦꯌꯔꯄꯔꯁꯟ M ꯃꯣꯍꯤꯟꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ MLA ꯁꯨꯔꯖꯀꯨꯃꯥꯔꯅ ꯍꯧꯖꯤꯛ ꯍꯤꯔꯝ ꯈꯨꯗꯤꯡꯃꯛꯇ ꯄ꯭ꯂꯥꯁꯇꯤꯛ ꯁꯤꯖꯤꯟꯅꯗꯕ ꯌꯥꯗꯕꯒꯤ ꯃꯑꯣꯡ ꯑꯃ ꯂꯥꯛꯂꯤꯕꯁꯤ ꯑꯩꯈꯣꯏ ꯑꯍꯣꯡꯕ ꯑꯃ ꯂꯥꯛꯅꯅꯕ ꯍꯣꯠꯅꯕ ꯇꯉꯥꯏ ꯐꯗꯦ ꯍꯥꯏꯈꯤ꯫ ꯏꯁꯥꯒꯤ ꯌꯨꯝ ꯌꯨꯝꯗꯒꯤ ꯎꯁꯣꯞꯅꯆꯤꯡꯕꯗ ꯃꯇꯝ ꯑꯃꯗ ꯏꯁꯤꯡ ꯈꯨꯖꯥꯏ ꯍꯥꯞꯅꯔꯝꯕ ꯑꯗꯨ ꯂꯣꯏꯅ ꯃꯥꯡꯈꯤꯕ ꯑꯁꯤꯅ ꯄ꯭ꯂꯥꯁꯇꯤꯛ ꯁꯤꯖꯤꯟꯅꯕꯒꯤ ꯆꯥꯡ ꯑꯁꯤ ꯍꯦꯟꯒꯠꯄꯗ ꯆꯥꯎꯅ ꯃꯇꯦꯡ ꯄꯥꯡꯁꯤꯜꯂꯤ꯫ ꯑꯍꯣꯡꯕ ꯑꯃ ꯂꯥꯛꯄꯗ ꯈꯣꯡꯊꯥꯡ ꯇꯞꯂꯕꯁꯨ ꯏꯁꯥ ꯏꯁꯥꯒꯤ ꯌꯨꯝꯗꯒꯤ ꯍꯧꯔꯛꯂꯕ ꯃꯇꯝꯗ ꯑꯍꯣꯡꯕ ꯇꯞꯅ ꯇꯞꯅ ꯂꯥꯛꯍꯟꯕ ꯉꯝꯒꯗꯕꯅꯤ ꯍꯥꯏꯈꯤ꯫ ꯌꯨꯝꯗ ꯄ꯭ꯂꯥꯁꯇꯤꯛꯀꯤ ꯃꯍꯨꯠ ꯁꯤꯟꯕ ꯌꯥꯕ ꯃꯃꯥꯡꯉꯩꯗ ꯁꯤꯖꯤꯟꯅꯔꯝꯕ ꯄꯣꯠꯁꯛꯁꯤꯡ ꯑꯩꯈꯣꯏ ꯅꯤꯡꯁꯤꯡꯕ ꯑꯃꯗꯤ ꯁꯤꯖꯤꯟꯅꯕ ꯇꯉꯥꯏ ꯐꯗꯦ ꯍꯥꯏꯅ MLAꯅ ꯃꯈꯥ ꯇꯥꯈꯤ꯫ ꯆꯥꯕ ꯃꯇꯝꯗ ꯍꯧꯖꯤꯛꯁꯤ ꯄ꯭ꯂꯥꯁꯇꯤꯛ ꯕꯣꯇꯜꯁꯦ ꯂꯣꯏ ꯁꯤꯖꯤꯟꯅꯔꯦꯕ꯫ ꯄ꯭ꯂꯥꯁꯇꯤꯛ ꯕꯣꯇꯜꯗ ꯂꯣꯏ ꯁꯤꯖꯤꯟꯅꯕ ꯅꯈꯣꯏꯒꯤ ꯇ꯭ꯔꯦꯗꯤꯁꯟ, ꯅꯈꯣꯏꯒꯤ ꯆꯠꯅ ꯂꯣꯟꯆꯠꯇ ꯍꯥꯟꯅ ꯈꯨꯖꯥꯏꯗ ꯅꯠꯇ꯭ꯔꯒꯅ ꯒ꯭ꯂꯥꯁ, ꯁ꯭ꯇꯤꯜ ꯒ꯭ꯂꯥꯁꯁꯦ ꯂꯣꯏ ꯁꯤꯖꯤꯟꯅꯔꯝꯃꯦꯕ꯫ ꯁꯤꯗ ꯄ꯭ꯂꯥꯁꯇꯤꯛ ꯉꯁꯥꯏꯒꯤ ꯃꯥꯏꯀ꯭ꯔꯣ ꯄ꯭ꯂꯥꯁꯇꯤꯛꯁꯤ ꯑꯦꯕ꯭ꯔꯤꯗꯦ ꯀꯟꯖꯝꯁꯟꯗ ꯂꯣꯏ ꯌꯥꯎꯔꯕꯅꯤ, ꯏꯁꯤꯡ ꯊꯛꯄꯗ ꯌꯥꯎꯔꯕꯅꯤ, ꯄ꯭ꯂꯥꯁꯇꯤꯛꯀꯤ ꯄꯦꯀꯦꯠꯇ ꯆꯥꯔꯛꯄꯗ ꯌꯥꯎꯔꯕꯅꯤ꯫ ꯁꯤꯒꯤ ꯃꯌꯥꯝꯁꯤ ꯀꯟꯇ꯭ꯔꯣꯜ ꯇꯧꯅꯕ ꯍꯣꯠꯅꯔꯁꯦ ꯍꯥꯏꯇꯥꯔꯗꯤ ꯑꯗꯨꯒꯨꯝꯕ ꯃꯆꯥ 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 ꯅꯣꯡꯃꯒꯤ ꯎꯁꯣꯞ ꯆꯥꯕꯗ ꯍꯥꯟꯅ ꯄ꯭ꯂꯥꯁꯇꯤꯛ ꯁꯤꯖꯤꯟꯅꯔꯤ ꯃꯌꯥꯝꯗꯨ ꯁꯤ ꯀꯣꯟꯅ ꯍꯧꯍꯟꯁꯦꯕ ꯃꯐꯝ ꯈꯔꯗ꯫ ꯅꯠꯇ꯭ꯔꯒꯅ ꯑꯩꯈꯣꯏ ꯀ꯭ꯂꯕ ꯑꯣꯔꯒꯅꯥꯏꯖꯦꯁꯟ ꯑꯃ ꯇꯧꯔꯒ ꯃꯊꯪꯒꯤ ꯁꯤꯗ ꯎꯁꯣꯞ ꯇꯧꯕ ꯑꯃꯗ ꯊꯥꯏꯅꯒꯤ ꯒ꯭ꯂꯥꯁ, ꯁ꯭ꯇꯤꯜ ꯒ꯭ꯂꯥꯁ ꯑꯩꯈꯣꯏꯅ ꯆꯥꯝꯖꯒꯦ, ꯁꯤ ꯁꯤꯖꯤꯟꯅꯧꯅ ꯍꯥꯏꯁꯦꯕ꯫ DC ꯍꯅꯥ ꯀꯃꯩꯅ ꯒꯚꯔꯟꯃꯦꯟꯠꯅ ꯁꯤꯡꯒꯜ ꯌꯨꯁ ꯄ꯭ꯂꯥꯁꯇꯤꯛ ꯀꯦꯝꯄꯦꯟ ꯆꯠꯊꯔꯤꯉꯩꯗ ꯁꯤꯀꯣꯅꯁꯨ ꯄ꯭ꯂꯥꯁꯇꯤꯛ ꯐ꯭ꯔꯤ ꯑꯣꯏꯅꯅꯕ ꯊꯕꯛ ꯌꯥꯝꯅ ꯄꯥꯏꯈꯠꯂꯝꯕ ꯑꯁꯤ ꯑꯁꯨꯛꯀꯤ ꯃꯇꯤꯛ ꯅꯨꯡꯉꯥꯏꯕ ꯐꯥꯎꯏ ꯍꯥꯏꯈꯤ꯫ ꯒꯚꯔꯟꯃꯦꯟꯠꯅꯁꯨ ꯀꯦꯝꯄꯦꯟ ꯑꯁꯤ ꯄꯥꯏꯈꯠꯂꯛꯄꯗ ꯁꯦꯛꯁꯟ ꯈꯨꯗꯤꯡꯃꯛꯅ ꯑꯆꯧꯕ ꯊꯧꯗꯥꯡ ꯂꯧꯕꯤꯌꯨ ꯍꯥꯏꯈꯤ꯫ ꯊꯧꯔꯝ ꯑꯗꯨꯒꯤ ꯅꯨꯡꯒꯤ ꯑꯣꯏꯕ ꯋꯥꯔꯣꯜ ꯄꯤꯔꯗꯨꯅ ꯁꯤꯀꯣ ꯄ꯭ꯂꯥꯁꯇꯤꯛꯀꯤ ꯐꯥꯎꯟꯗꯔ KH ꯕꯤꯁ꯭ꯋꯖꯤꯠꯅ ꯋꯥꯈꯜꯂꯣꯟ ꯃꯥꯟꯅꯕ ꯃꯔꯨꯞ ꯃꯄꯥꯡꯁꯤꯡ ꯄꯨꯟꯁꯤꯜꯂꯒ ꯆꯠꯂꯤꯕ ꯆꯍꯤ ꯑꯁꯤꯒꯤ ꯐꯦꯕ꯭ꯔꯨꯋꯥꯔꯤ 20ꯗꯒꯤ ꯁꯤꯀꯣ ꯄ꯭ꯂꯥꯁꯇꯤꯛ ꯍꯧꯗꯣꯛꯄꯅꯤ꯫ ꯄ꯭ꯂꯥꯁꯇꯤꯛ ꯐ꯭ꯔꯤ ꯀꯦꯝꯄꯦꯟ ꯑꯃ ꯑꯣꯏꯅ ꯍꯧꯈꯤꯕ ꯃꯥꯔꯆ 10ꯗꯒꯤ ꯈꯣꯡꯖꯣꯝꯗꯒꯤ ꯀꯥꯟꯆꯤꯄꯨꯔ ꯐꯥꯎꯕꯒꯤ ꯂꯝꯕꯤ ꯄꯔꯤꯡꯁꯤꯡꯗ ꯇꯥꯔꯤꯕ ꯄ꯭ꯂꯥꯁꯇꯤꯛ ꯕꯣꯇꯜꯁꯤꯡ ꯈꯣꯝꯖꯤꯟꯕ ꯍꯧꯔꯛꯄꯅꯤ꯫ ꯃꯄꯥꯟ ꯂꯝꯒꯤ ꯃꯤꯑꯣꯏꯁꯤꯡ ꯂꯥꯛꯄꯗ ꯂꯝꯕꯤ ꯅꯥꯀꯟꯗ ꯄ꯭ꯂꯥꯁꯇꯤꯛ ꯆꯥꯏꯗꯨꯅ ꯂꯩꯕꯗ ꯊꯃꯣꯏꯗ ꯌꯥꯝꯅ ꯅꯨꯡꯉꯥꯏꯇꯕ ꯑꯃꯗꯤ ꯏꯀꯥꯏꯕ ꯐꯥꯎꯔꯛꯄꯗꯒꯤ ꯑꯍꯣꯡꯕ ꯑꯃ ꯄꯨꯔꯛꯅꯅꯕ ꯍꯣꯠꯅꯔꯛꯈꯤꯕꯅꯤ ꯍꯥꯏꯈꯤ꯫ ꯂꯝꯗꯝ ꯑꯁꯤꯕꯨ ꯂꯨ ꯅꯥꯟꯅ ꯂꯩꯕ ꯌꯥꯝꯅ ꯄꯥꯝꯖꯈꯤꯕꯅ ꯁꯤꯀꯣ ꯁꯦꯝꯂꯒ ꯊꯕꯛ ꯍꯧꯔꯛꯄꯅꯤ꯫ ꯑꯐꯕ ꯊꯕꯛ ꯑꯃ ꯇꯧꯔꯛꯄꯗ ꯃꯤꯌꯥꯝꯒꯤ ꯁꯄꯣꯔꯠ ꯇꯉꯥꯏ ꯐꯗꯦ ꯍꯥꯏꯈꯤ꯫ ꯑꯩꯅ ꯑꯄꯤꯜ ꯇꯧꯖꯅꯤꯡꯕꯁꯦ, to make the environment free from plastic ꯍꯥꯏꯕꯁꯦ ꯒꯚꯔꯟꯃꯦꯟꯠꯀꯤ ꯆꯦꯂꯦꯟꯖꯤꯡ ꯇꯥꯁꯛ ꯑꯃꯅꯦ꯫ ꯁꯤꯡꯒꯜ ꯌꯨꯁ ꯄ꯭ꯂꯥꯁꯇꯤꯛ ꯍꯥꯏꯕꯁꯦ ꯄꯥꯏꯈꯠꯄ ꯍꯧꯔꯕꯅꯦ by the Department of Environmentꯅ꯫ ꯑꯗꯨꯅ ꯗꯤꯐ꯭ꯔꯦꯟꯠ ꯑꯦꯛꯇꯤꯚꯤꯇꯤꯁꯁꯦ ꯒꯚꯔꯟꯃꯦꯟꯠꯁꯨ ꯄꯥꯏꯈꯠꯂꯤ ꯍꯥꯏꯕꯗꯨ ꯃꯌꯥꯝꯅ ꯍꯥꯏꯖꯒꯦ꯫ Environment to make clean. environment, healthy environmentꯁꯦ ꯑꯩꯈꯣꯏ ꯃꯌꯥꯝꯒꯤ, not only the government, but ꯄ꯭ꯔꯖꯥ ꯃꯌꯥꯝꯒꯤꯁꯨ ꯔꯦꯁꯄꯣꯟꯁꯤꯕꯤꯂꯤꯇꯤ ꯑꯣꯏꯌꯦ ꯍꯥꯏꯕꯗꯨ ꯑꯩ ꯍꯥꯏꯖꯔꯦ꯫ ꯄꯥꯎꯒꯤ ꯃꯔꯛꯁꯤꯗ ꯕ꯭ꯔꯦꯛ ꯑꯃꯇꯪ ꯂꯧꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯤ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯍꯥꯏ ꯐ꯭ꯔꯦꯟꯗꯁ, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯚꯁꯥ 5Gꯅ ꯑꯗꯣꯝꯒꯤ ꯂꯤꯚꯔꯕꯨ ꯁꯣꯛꯍꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯚꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯚꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ Admission for 2025. As the institution is emphasizing hands-on training, cardiovascular technology students are trained echocardiography at very early stage in British style. Hi everyone, I'm a student of BSc Cardiovascular Technology second year, started doing hands-on echo. For further details, please contact 6009752429, Academic Department, Sky Hospital. ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄ ꯄꯥꯎꯗ, 2023ꯒꯤ ꯃꯦ 3ꯗ ꯊꯣꯛꯈꯤꯕ ꯏꯔꯥꯡꯗ ꯀꯥꯡꯄꯣꯛꯄꯤꯗꯒꯤ ꯂꯥꯟꯖꯦꯜꯂꯛꯇꯨꯅ ꯂꯝꯕꯣꯏ ꯈꯣꯡꯅꯥꯡꯈꯣꯡꯗ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯝꯕꯤ ꯂꯩꯁꯥꯡꯊꯦꯝ ꯂꯩꯃ ꯆꯅꯨ ꯂꯩꯈꯤꯗ꯭ꯔꯦ꯫ ꯂꯩꯃ ꯆꯅꯨ ꯍꯧꯈꯤꯕ 2023ꯒꯤ ꯅꯕꯦꯝꯕꯔ ꯊꯥꯗ ꯃꯁꯥ ꯅꯨꯡꯉꯥꯏꯇꯦ ꯍꯥꯏꯅ ꯍꯣꯁꯄꯤꯇꯥꯜꯗ ꯆꯦꯛꯑꯞ ꯇꯧꯔꯨꯕꯗ ꯑꯥꯏ ꯀꯦꯟꯁꯔ ꯇꯧꯔꯦ ꯍꯥꯏꯔꯛꯄꯗꯒꯤ UAL ꯎꯅꯥꯜꯅ ꯑꯉꯝꯕ ꯁꯦꯟꯈꯥꯏ ꯑꯃꯗꯤ ꯂꯝꯗꯝꯁꯤꯒꯤ ꯄꯨꯛꯆꯦꯜ ꯆꯥꯎꯔꯕꯁꯤꯡꯒꯤ ꯃꯇꯦꯡꯒ ꯂꯣꯏꯅꯅ UKꯗ ꯂꯩꯕ ꯃꯅꯤꯄꯨꯔꯤ ꯃꯩꯇꯩꯁꯤꯡꯒꯤ ꯃꯇꯦꯡꯒ ꯂꯣꯏꯅꯅ ꯒꯨꯋꯥꯍꯥꯇꯤꯗ ꯄꯨꯗꯨꯅ ꯂꯥꯌꯦꯡ ꯆꯠꯊꯔꯛꯄꯅꯤ꯫ ꯆꯍꯤ 2 ꯃꯌꯥ ꯂꯥꯌꯦꯡꯗꯨꯅ ꯂꯥꯛꯂꯕ ꯃꯇꯨꯡꯗ ꯉꯔꯥꯡ ꯃꯍꯥꯛ ꯂꯩꯈꯤꯗꯕꯅꯤ꯫ ꯂꯩꯃ ꯆꯅꯨꯅ ꯃꯅꯨꯡ ꯃꯇꯝ ꯆꯥꯗꯅ ꯂꯩꯈꯤꯗꯕꯗ UAL, UNALꯅ ꯑꯋꯥꯕ ꯐꯣꯡꯗꯣꯛꯄꯒ ꯂꯣꯏꯅꯅ ꯂꯩꯃ ꯆꯅꯨꯒꯤ ꯑꯅꯥ ꯂꯥꯌꯦꯡꯗ UAL, UNALꯗ ꯇꯦꯡꯕꯥꯡꯕꯤꯔꯛꯈꯤꯕꯁꯤꯡꯕꯨ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅ ꯃꯇꯝ ꯄꯨꯝꯅꯃꯛꯇ ꯀꯥꯎꯖꯔꯣꯏ ꯍꯥꯏꯔꯤ꯫ ꯂꯩꯃ ꯆꯅꯨꯒꯤ ꯊꯋꯥꯏ ꯃꯤꯔꯦꯜꯅ ꯇꯥꯏꯕꯪ ꯁꯦꯝꯕ ꯃꯄꯨꯒꯤ ꯃꯅꯥꯛꯇ ꯏꯪꯅ ꯆꯤꯛꯅ ꯂꯩꯕ ꯑꯣꯏꯔꯁꯅꯨ ꯍꯥꯏꯔꯤ꯫ ꯈꯣ ꯈꯣ ꯐꯦꯗꯔꯦꯁꯟ ꯑꯣꯐ ꯏꯟꯗꯤꯌꯥ ꯑꯃꯁꯨꯡ ꯏꯟꯇꯔꯅꯦꯁꯅꯦꯜ ꯈꯣ ꯈꯣ ꯐꯦꯗꯔꯦꯁꯟꯒꯤ ꯃꯤꯠꯌꯦꯡ ꯃꯈꯥꯗ ꯃꯅꯤꯄꯨꯔꯗꯁꯨ ꯃꯅꯤꯄꯨꯔ ꯑꯃꯦꯆꯔ ꯈꯣ ꯈꯣ ꯑꯦꯁꯣꯁꯤꯌꯦꯁꯟꯅ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕ ꯑꯦꯐꯤꯂꯤꯌꯦꯇꯦꯗ ꯌꯨꯅꯤꯠ ꯀꯌꯥꯅ ꯅꯦꯁꯅꯦꯜ ꯑꯃꯗꯤ ꯏꯟꯇꯔꯅꯦꯁꯅꯦꯜ ꯈꯣ ꯈꯣ ꯗꯦ ꯄꯥꯡꯊꯣꯛꯈ꯭ꯔꯦ꯫ ꯊꯧꯔꯝꯁꯤꯒꯤ ꯃꯅꯨꯡ ꯆꯟꯅ ꯃꯐꯝ ꯈꯨꯗꯤꯡꯃꯛꯇ ꯈꯣ ꯈꯣ ꯃꯦꯆꯁꯤꯡ ꯁꯥꯟꯅꯗꯨꯅ ꯑꯦꯛꯇꯤꯚꯤꯇꯤꯁꯤꯡ ꯎꯠꯄ, ꯈꯣ ꯈꯣ ꯃꯁꯥꯟꯅꯒꯤ ꯃꯇꯥꯡꯗ ꯄ꯭ꯂꯦꯌꯔꯁꯤꯡꯗ ꯑꯋꯥꯔꯅꯦꯁ ꯄꯤꯕ, ꯃꯁꯥꯟꯅ ꯑꯁꯤꯒꯤ ꯀꯥꯟꯅꯕ ꯀꯌꯥ ꯄ꯭ꯂꯦꯌꯔꯁꯤꯡꯗ ꯈꯪꯍꯟꯈꯤ꯫ ꯃꯅꯤꯄꯨꯔ ꯑꯃꯦꯆꯔ ꯈꯣ ꯈꯣ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ M ꯃꯙꯨꯁꯨꯗꯣꯟꯅ ꯚꯥꯁꯨ ꯒ꯭ꯔꯥꯎꯟ ꯈꯥꯡꯉꯕꯣꯛꯇ ꯚꯥꯁꯨꯅ ꯁꯤꯟꯕ ꯊꯧꯔꯝꯗ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯆꯦꯌꯔ ꯂꯧꯗꯨꯅ ꯁ꯭ꯇꯦꯠꯁꯤꯗ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯌꯦꯡꯁꯤꯟꯈ꯭ꯔꯦ꯫ ꯃꯁꯤꯒ ꯂꯣꯏꯅꯅ ꯍꯧꯖꯤꯛ ꯐꯥꯎꯕꯒꯤ ꯑꯣꯏꯅꯗꯤ ISTV news ꯃꯇꯥꯡꯁꯤꯗ ꯇꯦꯟꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫